Alpha Centre of Excellence for NEET and IT, JEE and NDA ꯍꯥꯏꯔꯤꯕ ꯀꯣꯆꯤꯡ ꯏꯟꯁꯇꯤꯇ꯭ꯌꯨꯠꯁꯤ ꯕꯥꯎꯄ꯭ꯔꯥꯗ ꯍꯟꯗꯛꯀꯤ ꯊꯥꯁꯤꯒꯤ 27ꯗꯒꯤ ꯂꯣꯟꯆ ꯇꯧꯒꯗꯕ ꯑꯗꯨꯒꯨꯝꯕ ꯏꯟꯁꯇꯤꯇ꯭ꯌꯨꯠ ꯑꯃꯅꯤ꯫ ꯃꯁꯤꯒꯤ ꯏꯟꯁꯇꯤꯇ꯭ꯌꯨꯠꯁꯤ ꯀꯔꯤꯒꯤꯅꯣ ꯍꯧꯈ꯭ꯔꯤꯁꯦ ꯍꯥꯏꯕ ꯇꯥꯔꯗꯤ, ꯑꯩ ꯃꯗꯨ ꯍꯥꯏꯗ꯭ꯔꯤꯉꯩꯗ ꯑꯩ ꯏꯟꯇ꯭ꯔꯣꯗ꯭ꯌꯨꯁ ꯑꯃꯨꯛ ꯇꯧꯖꯒꯦ꯫ Myself, General Wahengbam, founder of Alpha and Omega School, ꯑꯗꯨꯒ ꯃꯁꯤꯒꯤ ꯑꯜꯐꯥ ꯁꯦꯟꯇꯔ ꯑꯣꯐ ꯑꯦꯛꯁꯦꯂꯦꯟꯁꯁꯤꯒꯤꯅ ꯑꯃꯨꯛ ꯗꯥꯏꯔꯦꯛꯇꯔ ꯑꯣꯏꯒꯗꯣꯏꯅꯤ꯫ ꯁꯤꯒꯤ ꯏꯟꯁꯇꯤꯇ꯭ꯌꯨꯠꯁꯤ ꯀꯔꯤꯒꯤꯅꯣ ꯍꯥꯏ ꯇꯥꯔꯦ, ꯁꯦꯡꯅ ꯍꯥꯏꯕ ꯃꯇꯝꯗ ꯑꯩꯈꯣꯏ ꯍꯧꯖꯤꯛ ꯃꯅꯤꯄꯨꯔꯒꯤ ꯁꯣꯁꯥꯏꯇꯤꯗ, ꯁꯝꯅ ꯍꯥꯏꯖꯔꯕꯗ, ꯑꯩꯈꯣꯏꯒꯤ ꯌꯨꯠꯁꯤꯡꯁꯤꯗ ꯑꯦꯝꯂꯦꯁ ꯑꯣꯏꯕ, ꯃꯈꯣꯏꯗ ꯁꯦꯡꯅ ꯍꯥꯏꯕ ꯃꯇꯝꯗ, ꯀꯔꯤ ꯍꯥꯏꯇꯥꯔꯦ, ꯗ꯭ꯔꯤꯝ ꯂꯩꯇꯕ, ꯒꯣꯜ ꯂꯩꯇꯕ, ꯃꯁꯤꯅ ꯁꯨꯝ ꯎꯕ ꯃꯇꯝꯗ ꯌꯥꯝꯅ ꯑꯉꯥꯡꯁꯤꯡꯁꯦ ꯑꯩꯈꯣꯏꯒꯤ ꯍꯧꯔꯛꯀꯗꯕ ꯄꯤꯂꯔꯁꯤꯡꯁꯦ ꯌꯥꯝꯅ ꯇꯁꯦꯡꯅ ꯍꯥꯏꯕ ꯃꯇꯝꯗ ꯇꯅꯤꯡ ꯀꯤꯕ ꯑꯃ, ꯑꯩꯉꯣꯟꯗ ꯐꯤꯌꯔ ꯑꯃ ꯂꯥꯛꯑꯦ ꯍꯥꯏꯕ ꯇꯥꯔꯦ꯫ ꯃꯈꯣꯏꯅ ꯁꯨꯃꯥꯏꯅ ꯁꯨꯝ ꯂꯥꯏꯅ ꯂꯥꯏꯊꯣꯛꯅ ꯆꯠꯈꯤꯕ ꯇꯥꯔꯒꯗꯤ ꯃꯅꯤꯄꯨꯔꯒꯤ ꯁꯣꯁꯥꯏꯇꯤꯁꯦ ꯄꯥꯏꯔꯛꯀꯗꯕ, ꯂꯥꯛꯀꯗꯕ ꯃꯇꯝꯗ ꯌꯥꯝꯅ ꯁꯣꯏꯔꯛꯀꯗꯕ, ꯑꯩꯈꯣꯏ ꯁꯦꯡꯅ ꯍꯥꯏꯕ ꯃꯇꯝꯗ, ꯑꯩꯈꯣꯏ ꯍꯥꯏꯅꯕ ꯁꯨꯝ ꯆꯥꯕ ꯌꯣꯝꯕꯤꯗꯨ ꯑꯣꯏꯔꯛꯀꯗꯣꯔꯤꯅꯤ꯫ ꯑꯗꯨꯅ ꯁꯤꯒꯤ ꯑꯉꯥꯡꯁꯤꯡꯁꯤꯗ ꯑꯩꯈꯣꯏꯅ ꯗ꯭ꯔꯤꯝꯁ, ꯑꯦꯁꯄꯤꯔꯦꯁꯟ, ꯃꯈꯣꯏ ꯁꯤꯒꯤ ꯒꯣꯜꯁꯤꯡꯁꯦ ꯑꯩꯈꯣꯏꯅ ꯑꯉꯥꯡ ꯑꯣꯏꯔꯤꯉꯩꯁꯤ ꯑꯩꯈꯣꯏꯅ ꯍꯥꯞꯄ ꯗꯔꯀꯥꯔ ꯑꯣꯏ ꯍꯥꯏꯇꯥꯔꯦ꯫ ꯑꯗꯨꯅ ꯁꯤꯒꯤ ꯅꯤꯠ, ꯏꯟꯖꯤꯅꯤꯌꯥꯔꯤꯡ, ꯃꯦꯗꯤꯀꯦꯜ ꯁꯤꯒꯨꯝꯕ ꯂꯩꯔꯤꯕ NDAꯒꯤ ꯀꯣꯆꯤꯡ ꯁꯤꯒꯨꯝꯕꯁꯦ ꯃꯈꯣꯏꯗ ꯏꯟꯇ꯭ꯔꯣꯗ꯭ꯌꯨꯁ ꯇꯧꯕ ꯄꯤꯛꯏꯉꯩꯗꯒꯤ ꯗꯔꯀꯥꯔ ꯑꯣꯏ꯫ ꯃꯗꯨꯅ ꯑꯩꯈꯣꯏ ꯀ꯭ꯂꯥꯁ 8ꯇꯒꯤ, 9ꯗꯒꯤ, 8, 9, 10, 11, 12 ꯁꯤꯒꯤ ꯍꯧꯅ ꯃꯈꯣꯏꯅ ꯍꯥꯞꯆꯤꯟꯕ, ꯑꯩꯈꯣꯏꯗ ꯐꯥꯎꯟꯗꯦꯁꯟ ꯄꯤꯕ ꯑꯃ ꯗꯔꯀꯥꯔ ꯑꯣꯏ ꯍꯥꯏꯇꯥꯔꯦ꯫ ꯇꯁꯦꯡꯅ ꯎ ꯑꯃ ꯊꯥꯕ ꯃꯇꯝꯗ ꯄꯤꯛꯏꯉꯩꯗꯒꯤ ꯃꯈꯣꯡ ꯆꯣꯝꯕꯗꯧꯅ, ꯇꯁꯦꯡꯅ ꯍꯥꯏꯕ ꯃꯇꯝꯗ ꯄꯪꯊꯥ ꯊꯥꯗꯣꯛꯑꯒ ꯍꯧꯔꯛꯄꯗꯤ ꯌꯥꯏ, ꯑꯗꯨꯕꯨ ꯐꯖꯅ ꯍꯧꯔꯣꯏ ꯍꯥꯏꯕ ꯇꯥꯔꯦ꯫ ꯑꯗꯨꯅ ꯄꯤꯛꯏꯉꯩꯗꯒꯤ ꯐꯖꯅ ꯑꯩꯈꯣꯏꯅ ꯃꯈꯣꯡꯗ ꯆꯣꯝꯕꯤꯗꯅ, ꯑꯩꯈꯣꯏꯒꯤ ꯃꯥꯏ ꯄ꯭ꯔꯣꯇꯦꯛꯁꯟꯒ ꯍꯥꯞꯇꯅ ꯁꯨꯃꯥꯏꯅ ꯊꯝꯕ ꯇꯥꯔꯒꯗꯤ ꯌꯥꯝ ꯐꯖꯅ ꯆꯥꯎꯕ ꯉꯝꯃꯦ꯫ ꯂꯥꯏꯛꯋꯥꯏꯁ, ꯑꯉꯥꯡꯁꯤꯡꯁꯦ ꯃꯈꯣꯏꯅ ꯄꯤꯛꯏꯉꯩꯁꯤꯗꯒꯤ ꯃꯈꯣꯏꯅ ꯃꯦꯗꯤꯀꯦꯜ ꯊꯥꯁꯦ ꯍꯥꯏ ꯇꯥꯔꯒꯗꯤ, NDA ꯇꯧꯍꯟꯁꯦ ꯍꯥꯏ ꯇꯥꯔꯒꯗꯤ, ꯑꯣꯔ ꯏꯟꯖꯤꯅꯤꯌꯥꯔꯤꯡ ꯇꯧꯍꯟꯁꯦ ꯍꯥꯏ ꯇꯥꯔꯒꯗꯤ, ꯁꯦꯡꯅ ꯍꯥꯏꯕ ꯃꯇꯝꯗ ꯃꯈꯣꯏ ꯄꯤꯛꯏꯉꯩꯗꯒꯤ ꯁꯦꯝꯕ ꯑꯃ ꯗꯔꯀꯥꯔ ꯑꯣꯏ꯫ ꯀ꯭ꯂꯥꯁ 12 ꯂꯣꯏꯔꯒ, ꯃꯦꯇ꯭ꯔꯤꯛ ꯊꯥꯕꯨꯗꯤ ꯀ꯭ꯂꯥꯁ 12 ꯂꯣꯏꯔꯒ ꯊꯥꯒꯗꯣꯏꯅꯤ, ꯑꯦꯛꯖꯥꯝ ꯉꯥꯛꯇꯅꯤ꯫ ꯇꯧꯕꯇꯕꯨ ꯃꯗꯨ ꯀꯥꯟꯗ ꯊꯥꯅꯤ ꯍꯥꯏꯅ ꯈꯟꯕ ꯇꯥꯔꯒꯗꯤ ꯑꯉꯥꯡ ꯁꯣꯏꯗꯅ ꯑꯣꯏꯕ, ꯃꯥꯏ ꯄꯥꯛꯄ ꯋꯥꯏ ꯍꯥꯏꯇꯥꯔꯦ꯫ ꯉꯁꯤꯐꯥꯎꯗ ꯑꯉꯥꯡꯅ ꯃꯥꯏ ꯄꯥꯛꯄ ꯋꯥꯔꯤꯁꯦ ꯄꯦꯔꯦꯟꯁꯁꯤꯡꯅꯁꯨ ꯎꯕꯤꯔꯝꯒꯅꯤ, ꯀ꯭ꯂꯥꯁ 12 ꯂꯣꯏꯔꯒ ꯑꯦꯇꯦꯝ ꯇꯧꯋꯦ ꯍꯥꯏꯇꯥꯔꯦ꯫ ꯑꯗꯨꯕꯨ ꯃꯗꯨ ꯂꯥꯟꯕ ꯃꯦꯊꯠ ꯈꯔ ꯂꯩ꯫ ꯇꯁꯦꯡꯅ ꯑꯩ ꯍꯟꯗꯛ ꯀꯣꯇꯥꯗ ꯆꯠꯆꯔꯨꯕ ꯃꯇꯝꯗ ꯑꯩꯈꯣꯏ ꯁ꯭ꯀꯨꯜꯁꯦ ꯀꯣꯇꯥ ꯏꯟꯁꯇꯤꯇ꯭ꯌꯨꯠꯀꯁꯨ ꯀꯣꯂꯥꯕꯔꯦꯠ ꯇꯧꯅꯩ꯫ ꯑꯗ ꯁꯤꯒꯤ ꯑꯉꯥꯡꯁꯤꯡꯁꯦ ꯁꯦꯝꯁꯦ ꯍꯥꯏ ꯇꯥꯔꯗꯤ ꯃꯈꯣꯡꯗꯒꯤ ꯍꯧꯅ ꯀ꯭ꯂꯥꯁ 8ꯇꯒꯤ, 9ꯗꯒꯤ, 10ꯗꯒꯤ ꯁꯤꯗꯒꯤ ꯁꯦꯝꯕ ꯑꯗꯨꯝ ꯌꯥꯔꯦ ꯍꯥꯏꯕ ꯇꯥꯔꯦ꯫ ꯈꯔ ꯉꯜꯂꯤꯉꯩꯗꯒꯤ ꯐꯥꯎꯗ 7, 8ꯇꯒꯤ ꯐꯥꯎ ꯌꯥꯔꯦ ꯍꯥꯏꯇꯥꯔꯦ꯫ ꯑꯗꯣ ꯁꯤꯗꯒꯤ ꯁꯦꯝꯈ꯭ꯔꯒ ꯃꯥꯒꯤ ꯇꯥꯔꯒꯦꯠꯁꯦ, ꯐꯣꯀꯁꯁꯦ, ꯃꯥꯅ ꯄꯥꯝꯖꯕ ꯁꯤ ꯅꯣꯠ ꯑꯣꯟꯂꯤ NDAꯒꯤ ꯋꯥ ꯅꯠꯇꯦ, NDA ꯂꯩꯔꯦ, ꯀꯩꯅꯣ ꯍꯥꯏꯇꯥꯔꯦꯀꯣ, ꯗꯥꯏꯚꯔꯁ ꯐꯤꯜ ꯍꯥꯏꯇꯥꯔꯦ, ꯃꯦꯗꯤꯀꯦꯜ ꯂꯥꯏꯟ ꯃꯌꯥꯝ ꯑꯃ ꯂꯩꯔꯦ, ꯑꯣꯔ ꯏꯟꯖꯤꯅꯤꯌꯥꯔꯤꯡ ꯂꯥꯏꯟ ꯃꯌꯥꯝ ꯑꯃ ꯂꯩꯔꯦ, ꯏꯚꯟ ꯁꯥꯏꯟꯇꯤꯁ ꯀꯟꯗꯤ ꯏꯟꯖꯤꯅꯤꯌꯥꯔꯗꯤ ꯑꯣꯏꯔꯛꯀꯗꯣꯏꯅꯤ꯫ ꯁꯣ ꯁꯤꯒꯨꯝꯕ ꯃꯌꯥꯝꯁꯦ ꯑꯩꯈꯣꯏꯅ ꯁꯦꯡꯅ ꯍꯥꯏꯕ ꯃꯇꯝꯗ ꯄꯤꯛꯏꯉꯩꯗꯒꯤ ꯁꯦꯝꯕꯤꯍꯧ ꯇꯥꯔꯒꯗꯤ ꯁꯣꯏꯗꯅ ꯃꯥꯏ ꯄꯥꯛꯀꯅꯤ ꯍꯥꯏꯕꯗ꯫ ꯑꯗꯣ ꯃꯅꯤꯄꯨꯔ ꯁꯣꯁꯥꯏꯇꯤꯗ ꯑꯩꯈꯣꯏꯅ ꯃꯄꯥꯟꯗ ꯂꯥꯏꯔꯤꯛ ꯇꯝꯕ ꯀꯣꯇꯥꯗ, ꯔꯥꯖꯁꯊꯥꯟꯗ, ꯗꯦꯜꯂꯤꯗ ꯃꯌꯥꯝ ꯊꯥꯕꯗ ꯄꯩꯁꯥ ꯃꯌꯥꯝ ꯗ꯭ꯔꯦꯟ ꯇꯧꯋꯦ꯫ ꯑꯗꯨꯅ ꯑꯩꯈꯣꯏꯅ ꯃꯅꯤꯄꯨꯔꯗ ꯁꯦꯡꯅ ꯍꯥꯏꯕ ꯃꯇꯝꯗ ꯁꯤꯒꯨꯝꯕ ꯏꯟꯁꯇꯤꯇ꯭ꯌꯨꯠ ꯑꯃ ꯑꯩꯈꯣꯏ ꯌꯥꯝ ꯗꯔꯀꯥꯔ ꯑꯣꯏ ꯍꯥꯏꯇꯥꯔꯦ꯫ ꯑꯗꯨꯅ ꯑꯉꯥꯡꯁꯤꯡꯁꯤ ꯐꯥꯏꯅꯥꯟꯁꯤꯌꯦꯜꯂꯤ ꯑꯩꯈꯣꯏꯒꯤ ꯃꯅꯤꯄꯨꯔꯒꯤ ꯏꯀꯣꯅꯣꯃꯤꯛ ꯗ꯭ꯔꯦꯟ ꯇꯧꯕ ꯑꯃꯁꯨꯡ ꯃꯇꯝ ꯃꯥꯡꯕ, ꯁꯤꯒꯨꯝꯕ ꯄꯩꯁꯥ ꯃꯌꯥꯝ ꯆꯠꯈꯤꯗꯕ, ꯑꯣꯔ ꯂꯥꯏꯔꯕ ꯂꯩꯇꯕ ꯏꯃꯨꯡꯗꯗꯤ ꯁꯦꯡꯅ ꯁꯤꯒꯨꯝꯕꯒꯤ ꯃꯪꯁꯦ ꯃꯪꯕ ꯌꯥꯝ ꯋꯥꯏ ꯍꯥꯏꯇꯥꯔꯦ꯫ ꯑꯗꯨꯅ ꯁꯤꯒꯤ coaching institute Alpha Centre of Excellence ꯍꯥꯏꯔꯤꯁꯤꯅ ꯌꯥꯝꯅ ꯃꯤꯅꯤꯃꯝ ꯄꯩꯁꯥ ꯌꯥꯝ ꯌꯥꯝꯗꯕꯤꯗ ꯑꯩꯈꯣꯏꯅ ꯁꯦꯡꯅ ꯍꯥꯏꯔꯕꯗ we are not for the money, ꯄꯩꯁꯥꯗꯪꯒꯤꯗ ꯅꯠꯇꯦ, ꯄꯩꯁꯥꯗꯪꯒꯤ ꯑꯣꯏꯅ ꯑꯩꯈꯣꯏꯅ ꯁꯤꯒꯤ ꯁꯦꯡꯅ ꯍꯥꯏꯔꯕꯗ ꯏꯟꯁꯇꯤꯇ꯭ꯌꯨꯠ ꯂꯤꯡꯈꯠꯂꯝ ꯇꯥꯔꯗꯤ ꯏꯟꯁꯇꯤꯇ꯭ꯌꯨꯠ ꯂꯤꯡꯈꯠꯇ꯭ꯔꯁꯨ ꯑꯩ ꯊꯤꯀꯥ ꯇꯧꯔꯨꯕ ꯌꯥꯏ, ꯁꯝꯅ ꯍꯥꯏꯖꯔꯕꯗ ꯑꯇꯣꯞꯄ ꯕꯤꯖꯤꯅꯦꯁ ꯑꯃ ꯆꯠꯈꯤꯕ ꯌꯥꯏꯕ꯫ ꯑꯗꯨꯕꯨ ꯂꯥꯏꯔꯤꯛ ꯑꯅ ꯑꯩꯈꯣꯏꯅ ꯏꯖꯨꯀꯦꯁꯟ ꯁꯦꯛꯇꯔꯗ ꯆꯪꯉꯤꯁꯦ ꯑꯉꯥꯡ ꯁꯣꯁꯥꯏꯇꯤ ꯁꯦꯝꯅꯤꯡꯕ ꯑꯗꯨꯒꯨꯝꯕ ꯋꯥꯈꯜꯂꯣꯟꯒ ꯁꯤꯒꯤ ꯀꯣꯆꯤꯡ ꯏꯟꯁꯇꯤꯇ꯭ꯌꯨꯠꯁꯦ ꯍꯧꯖꯕꯅꯤ꯫ ꯑꯗꯣ ꯁꯦꯡꯅ ꯑꯉꯥꯡꯁꯤꯡꯁꯦ ꯄꯤꯛꯏꯉꯩꯗ ꯑꯩꯈꯣꯏꯅ ꯁꯤꯒꯤ ꯒꯥꯏꯗ ꯇꯧꯔ ꯆꯠꯈꯤꯕ ꯇꯥꯔꯗꯤ, ꯑꯩꯈꯣꯏ ꯑꯦꯁꯄꯤꯔꯦꯁꯟꯗꯨ ꯄꯤꯈꯤ ꯇꯥꯔꯗꯤ ꯑꯆꯧꯕ ꯃꯤ ꯑꯃꯗꯤ ꯑꯩꯈꯣꯏ ꯑꯣꯏꯒꯅꯤ ꯍꯥꯏꯗꯤ ꯈꯟꯖꯩ꯫ ꯍꯣꯏ, ꯃꯦꯗꯤꯀꯦꯜ ꯐꯪꯍꯧꯗꯕꯗꯤ ꯌꯥꯏ, ꯏꯟꯖꯤꯅꯤꯌꯥꯔꯤꯡ ꯐꯪꯍꯧꯗꯕꯗꯤ ꯌꯥꯏ, ꯕꯠ ꯃꯈꯣꯏꯗ ꯄꯤꯛꯏꯉꯩꯗꯒꯤ ꯍꯧꯖꯤꯛꯇꯒꯤ ꯑꯣꯏꯅ ꯇꯥꯔꯒꯦꯠ ꯑꯃ ꯄꯤꯕ ꯇꯥꯔꯒꯗꯤ ꯃꯗꯨꯒꯤ ꯍꯣꯠꯅꯕꯗꯨꯅ ꯃꯈꯣꯏ ꯁꯣꯏꯗꯅ ꯑꯇꯣꯞꯄ ꯑꯗꯔ ꯕꯤꯒ ꯒꯣꯜ ꯍꯥꯏꯕ ꯇꯥꯔꯦ, ꯃꯣꯏ ꯁꯣꯏꯗꯅ ꯐꯪꯒꯅꯤ ꯍꯥꯏꯇꯥꯔꯦ꯫ ꯃꯁꯤꯒꯤ ꯑꯥꯁꯥꯒ ꯂꯣꯏꯅꯅ ꯑꯩꯈꯣꯏꯒꯤ ꯏꯟꯁꯇꯤꯇ꯭ꯌꯨꯠꯁꯦ ꯑꯩꯈꯣꯏ ꯏꯅꯤꯁꯤꯌꯦꯠ ꯇꯧꯖꯕꯅꯤ꯫ ꯑꯗꯨꯅ ꯐꯥꯏꯅꯥꯟꯁꯤꯌꯦꯜꯂꯤꯁꯨ ꯑꯩꯈꯣꯏ ꯐꯤ ꯁ꯭ꯇ꯭ꯔꯛꯆꯔ ꯌꯥꯝꯅ ꯀꯔꯤ ꯍꯥꯏꯇꯥꯔꯦ, ꯌꯥꯝꯅ ꯏꯖꯤ ꯋꯦꯗ ꯑꯩꯈꯣꯏ ꯏꯟꯁꯇꯣꯜꯃꯦꯟ ꯋꯦꯁꯇ, ꯑꯗꯨꯒ ꯃꯁꯤꯒꯤ ꯌꯥꯝꯅ ꯄꯩꯁꯥ ꯌꯥꯝ ꯌꯥꯝꯍꯟꯗ ꯋꯥꯍꯟꯗꯕꯤꯗ ꯍꯥꯏꯇꯥꯔꯦ, ꯂꯥꯏꯔꯤꯛ ꯇꯝꯕꯗꯧꯅ ꯑꯩꯈꯣꯏ ꯁ꯭ꯀꯨꯜꯒꯤ ꯂꯥꯏꯔꯤꯛ ꯇꯝꯕꯗꯧꯅ ꯑꯩꯈꯣꯏ ꯐꯤꯁꯦ ꯃꯆꯥ ꯑꯣꯏ, ꯌꯥꯝ ꯄꯤꯛꯅ ꯁꯦꯝꯃꯦ ꯍꯥꯏꯇꯥꯔꯦ꯫ ꯁꯣ ꯗꯦꯠ ꯀꯩꯗꯧꯅꯕ ꯑꯉꯥꯡꯁꯤꯡꯁꯦ ꯄꯦꯔꯦꯟꯁꯁꯤꯡꯅꯁꯨ ꯄ꯭ꯔꯦꯁꯔ ꯐꯤꯜ ꯇꯧꯗꯅꯕ, ꯂꯥꯏꯔꯕ ꯔꯤꯛꯁꯣ ꯊꯧꯕ ꯑꯃꯅꯁꯨ ꯃꯆꯥꯅꯨꯄꯥ IAS officer ꯑꯣꯏꯍꯟꯕ ꯌꯥꯕ, ꯑꯃ NDAꯒꯤ ꯑꯣꯏꯍꯟꯕ ꯌꯥꯕ, ꯅꯤꯠꯀꯤ ꯑꯣꯏꯍꯟꯕ ꯌꯥꯕ, ꯑꯗꯨꯒꯤ ꯂꯦꯚꯦꯜꯗ ꯑꯩꯈꯣꯏꯅ ꯑꯩꯈꯣꯏꯒꯤ ꯁꯤꯒꯤ ꯄ꯭ꯔꯤꯄꯦꯔꯦꯁꯟ ꯇꯧ ꯂꯩ꯫ ꯇꯧꯕꯇꯕꯨ ꯃꯇꯥꯡꯁꯤꯗ ꯑꯩꯅ ꯍꯥꯏꯖꯒꯗꯕꯁꯤ ꯄꯦꯔꯦꯟꯁꯁꯤꯡꯗ ꯌꯥꯝꯅ ꯀꯔꯤ ꯍꯥꯏꯇꯥꯔꯦ, ꯑꯉꯥꯡꯁꯤꯡꯗ ꯗ꯭ꯔꯤꯝꯁ ꯑꯦꯁꯄꯤꯔꯦꯁꯟ ꯂꯩꯕ, ꯇꯁꯦꯡꯅ ꯇꯧꯅꯤꯡꯕ ꯑꯉꯥꯡꯁꯤꯡ ꯑꯣꯏꯅ ꯂꯥꯛꯄꯤꯌꯨ, ꯑꯩꯈꯣꯏ ꯃꯇꯦꯡ ꯄꯥꯡꯖꯒꯦ꯫ ꯖꯁ ꯇꯥꯏꯝ ꯄꯥꯁꯀꯤꯗꯤ ꯂꯥꯛꯄꯤꯒꯅꯨ꯫ ꯁꯦꯡꯅ ꯁꯦꯔꯤꯌꯁ ꯑꯣꯏꯕ ꯄꯦꯔꯦꯟꯁꯁꯤꯡ ꯑꯩꯈꯣꯏꯅ welcome ꯇꯧꯔꯤ, ꯑꯉꯥꯡꯁꯤꯡ welcome ꯇꯧꯔꯤ꯫ ꯑꯩꯈꯣꯏꯅ ꯐꯥꯏꯅꯥꯟꯁꯤꯌꯦꯜꯂꯤ ꯁ꯭ꯀꯨꯜꯒꯤ ꯐꯤꯁ ꯈꯔꯁꯨ ꯃꯇꯦꯡ ꯄꯥꯡꯖꯒꯦ꯫